ꯃꯔꯝ ꯌꯥꯝ ꯃꯣꯛꯑꯦ꯫ ꯑꯦꯁ, ꯈꯜꯂꯦ, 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 ꯈꯜꯂꯦ꯫ ꯃꯌꯥꯝ, ꯃꯃꯥꯡꯒꯤ ꯚꯤꯗꯤꯑꯣꯗ ꯃꯌꯥꯝꯅ ꯅꯨꯡꯁꯤ ꯅꯨꯡꯁꯤꯕ ꯋꯤꯁ, ꯅꯥꯕ ꯐꯔꯣꯅ ꯄꯤꯕꯤꯔꯛꯄꯒꯤꯗꯃꯛꯇ thank you so much꯫ ꯑꯗꯨꯒ ꯑꯩꯈꯣꯏ ꯃꯃꯥꯒꯤ ꯑꯅꯥꯕꯒꯤ ꯃꯇꯥꯡꯗ ꯍꯪꯕꯤꯔꯛꯄꯗꯣ, ꯄꯣꯂꯤꯃꯥꯏꯑꯣꯁꯥꯏꯇꯤꯁ ꯀꯧꯋꯦ ꯑꯅꯥꯕꯁꯤꯒꯤ ꯃꯃꯤꯡꯁꯦ꯫ ꯑꯗꯣ ꯃꯁꯤ ꯑꯩꯈꯣꯏꯒꯤ ꯃꯁꯜꯗ ꯏꯟꯐ꯭ꯂꯦꯃꯦꯁꯟ ꯊꯣꯛꯄ ꯑꯗꯨꯒꯨꯝꯕ ꯂꯥꯏꯅꯥ ꯃꯈꯜ ꯑꯃꯅꯤ꯫ ꯑꯗꯨꯒ ꯁꯤꯁꯦ ꯀꯃꯥꯏꯅ ꯍꯧꯔꯛꯏꯅꯣ, ꯀꯔꯤꯗꯒꯤ ꯍꯧꯔꯛꯄꯅꯣ, ꯁꯤ ꯍꯧꯖꯤꯛꯐꯥꯎ ꯐꯖꯅ ꯈꯪꯗ꯭ꯔꯤ꯫ ꯑꯗꯨꯕꯨ ꯁꯤꯁꯦ ꯑꯣꯇꯣ ꯏꯃ꯭ꯌꯨꯟꯅꯦꯕ꯫ ꯑꯩꯈꯣꯏꯒꯤ ꯀꯩꯅꯣꯁꯤꯡꯁꯤꯅ, ꯕꯣꯗꯤꯁꯤꯅꯀꯣ, ꯑꯩꯈꯣꯏꯒꯤ ꯃꯁꯥꯒꯤ ꯇꯤꯁꯨꯁꯤꯡꯁꯦ ꯂꯣꯏꯅꯃꯛ ꯑꯦꯇꯦꯛ ꯇꯧꯕ ꯍꯥꯏꯇꯥꯔꯦ꯫ ꯑꯗꯨꯒ ꯁꯤꯍꯟꯕ꯫ ꯁꯤꯗ ꯃꯥꯒꯤ ꯁꯤꯝꯇꯝꯁ ꯈꯔ ꯍꯥꯏꯔꯗꯤ ꯑꯩꯈꯣꯏ ꯃꯥꯗ ꯇꯧꯈꯤꯕꯁꯦ, ꯈꯨꯠꯁꯦ ꯁꯨꯃꯥꯏꯅ ꯃꯊꯛꯇ ꯊꯥꯡꯀꯠꯄꯁꯦ ꯉꯝꯗꯕ, ꯑꯗꯩ ꯈꯣꯡꯁꯦ ꯊꯥꯡꯀꯠꯄ, ꯁ꯭ꯇꯦꯌꯔ ꯀꯥꯕꯗ ꯈꯣꯡ ꯊꯥꯡꯀꯠꯄꯁꯦ ꯉꯝꯃꯛꯇꯕ, ꯑꯗꯩ ꯄꯣꯠ ꯆꯩ ꯊꯥꯡꯕꯗ ꯐꯦꯇꯤꯛ ꯇꯧꯕꯀꯣ, ꯁꯤꯒꯨꯝꯕ꯫ ꯑꯗꯨꯗꯒꯤ ꯁꯨꯝ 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 ꯇꯧꯔꯛꯑꯀꯥꯟꯗ ꯃꯁꯜ ꯑꯩꯈꯣꯏꯒꯤ ꯏꯟꯐ꯭ꯂꯦꯃꯦꯁꯟ ꯊꯣꯛꯑꯒ ꯃꯥꯏ ꯄꯣꯝꯕ, ꯃꯤꯠ ꯄꯣꯝꯕ, ꯑꯗꯨꯒꯨꯝꯕ ꯃꯌꯥꯝ ꯑꯃꯁꯨ ꯌꯥꯎꯋꯦꯕ꯫ ꯐꯥꯔꯁ ꯍꯧꯔꯛꯈꯤꯕꯁꯦ ꯍꯥꯀꯠꯆꯕ ꯇꯧꯕꯗꯒꯤ ꯍꯧꯔꯛꯈꯤꯕꯅꯦꯕ ꯁꯤꯁꯦ꯫ ꯅꯪꯒꯟꯗ ꯑꯩꯈꯣꯏ ꯃꯥ ꯍꯥꯀꯠꯆꯩꯑꯅ ꯍꯥꯏꯔꯒ ꯇꯧꯕꯗꯒꯤ ꯗꯣꯛꯇꯔ ꯃꯈꯜ ꯃꯈꯜ, ꯑꯩꯈꯣꯏꯒꯤ ꯁ꯭ꯀꯤꯟꯒꯤ ꯗꯣꯛꯇꯔ ꯁꯨꯝ ꯌꯦꯡꯕ, ꯑꯗꯨꯒ ꯁ꯭ꯀꯤꯟꯒꯤ ꯗꯣꯛꯇꯔꯗꯒꯤ ꯇꯧꯔꯒ ꯑꯗꯨꯃꯥꯏꯅ ꯌꯦꯡꯕꯁꯦ ꯍꯧꯈꯤꯕꯅꯦꯕ꯫ ꯑꯗꯒꯤ ꯍꯤꯗꯥꯛ ꯃꯌꯥꯝ ꯆꯥꯗꯅ ꯈꯣꯠꯇꯅ ꯇꯧꯔꯦ꯫ ꯑꯗꯨꯒ ꯁꯨꯝ ꯁꯨꯝ ꯑꯩꯈꯣꯏ ꯃꯥꯅ ꯒꯥꯔꯤ ꯊꯧ ꯊꯧꯅ ꯈꯣꯡꯁꯦ ꯊꯥꯡꯊꯩꯌꯦꯅꯗꯤ ꯈꯟꯕ, ꯑꯗꯨꯒ ꯈꯣꯡꯁꯦ ꯊꯥꯡꯊꯔꯝꯗꯕ, ꯑꯗꯨꯃꯥꯏꯅ ꯇꯧꯔꯒ ꯃꯊꯟꯇ ꯒꯥꯔꯤ ꯈꯥꯝꯒꯦ ꯇꯧꯕꯗ ꯂꯣꯡꯁꯤꯟꯕꯒ ꯌꯥꯎꯕ, ꯑꯗꯨꯝꯕ ꯃꯌꯥꯝ ꯑꯃ ꯇꯧꯋꯦꯕ ꯍꯧꯔꯛꯄꯒꯤ ꯁ꯭ꯇꯦꯖꯁꯦ꯫ ꯑꯗꯨꯒ ꯑꯗꯩꯗꯤ ꯕ꯭ꯂꯦꯛꯕꯣꯔꯗꯇ ꯑꯩꯈꯣꯏꯒꯤ ꯆꯣꯛ ꯊꯥꯡꯀꯠꯂꯒ ꯏꯕꯁꯤ ꯉꯝꯃꯛꯇꯕꯒꯨꯝꯕ, ꯑꯗꯨꯃꯥꯏꯅ ꯁꯤꯝꯇꯝꯁꯤꯡꯁꯦ ꯑꯗꯨꯃꯥꯏꯅ ꯂꯥꯛꯄꯅꯦ꯫ ꯑꯗꯩꯗꯤ ꯑꯩꯈꯣꯏ ꯃꯅꯤꯄꯨꯔꯗ ꯇꯥꯟꯅꯕꯁꯦ ꯃꯌꯥꯝ ꯌꯦꯡꯉꯦ꯫ ꯑꯗ ꯁꯨꯝ ꯁꯨꯝ ꯑꯩꯈꯣꯏ ꯍꯛꯆꯥꯡꯁꯤ ꯁꯣꯟꯖꯜꯂꯛꯄꯗꯒꯤꯀꯣ, ꯒꯨꯍꯥꯇꯤ ꯆꯠꯂꯒ ꯌꯦꯡꯕꯅꯦꯕ꯫ ꯒꯨꯍꯥꯇꯤꯗ ꯌꯦꯡꯕ ꯀꯥꯟꯗ, ꯒꯨꯍꯥꯇꯤꯗꯁꯨ ꯃꯈꯜ ꯃꯈꯜ ꯃꯌꯥꯝ, ꯃꯣꯏꯒꯤ ꯗꯣꯛꯇꯔ ꯃꯌꯥꯝ ꯇꯥꯟꯅꯔ ꯃꯇꯨꯡꯗ, ꯀꯩꯅꯣꯗ ꯑꯩꯈꯣꯏꯒꯤ ꯅ꯭ꯌꯨꯔꯣꯂꯣꯖꯤꯁ ꯑꯃꯗ ꯌꯦꯡꯉꯦꯕꯀꯣ꯫ ꯑꯗꯨꯒ ꯃꯥꯅ ꯍꯥꯏꯔꯛꯄꯒꯤ ꯃꯇꯨꯡ, ꯃꯥꯅ ꯗꯥꯏꯒꯅꯣꯁ ꯇꯧꯕꯤꯔꯛꯄꯅꯦꯕ, ꯑꯁꯤꯒꯤ ꯂꯥꯏꯅꯥꯅꯤ, ꯅꯣꯏꯁꯦ ꯄꯣꯂꯤꯃꯥꯏꯑꯣꯁꯥꯏꯇꯤꯁꯅꯤ ꯍꯥꯏꯕꯁꯦ ꯍꯧꯖꯤꯛꯀꯤ ꯒꯨꯍꯥꯇꯤꯗꯒꯤ ꯗꯥꯏꯒꯅꯣꯁ ꯇꯧꯔꯛꯄꯅꯦꯕ꯫ ꯑꯗꯨꯃꯥꯏꯅ ꯇꯧꯔꯛꯑꯀꯥꯟꯗ ꯆꯍꯤ ꯌꯥꯝꯅ ꯆꯪꯕ, ꯇꯞꯅ ꯇꯞꯅ ꯐꯒꯠꯂꯛꯀꯗꯕ ꯑꯗꯨꯒꯨꯝꯕ ꯂꯥꯏꯅꯥꯅꯤ꯫ ꯑꯗꯨꯝ ꯅꯪꯅ ꯉꯁꯥꯏꯒꯤ ꯊꯥꯡꯒꯠꯄ ꯉꯝꯗ꯭ꯔꯤꯕ, ꯈꯨꯠ ꯊꯥꯡꯒꯠꯄ ꯉꯝꯗ꯭ꯔꯤꯕ ꯈꯣꯠꯇ꯭ꯔꯤꯕꯗꯣ ꯉꯝꯃꯛꯀꯅꯤꯅ ꯗꯣꯛꯇꯔꯗꯨꯅ ꯍꯥꯏꯔꯒ ꯃꯥꯏ ꯍꯤꯗꯥꯛ ꯃꯌꯥꯝ ꯆꯥꯔꯒꯀꯣ, ꯑꯗꯨꯒ ꯐꯒꯠꯂꯛꯑꯦꯕ꯫ ꯈꯨꯠ ꯊꯥꯡꯒꯠꯄ ꯍꯥꯟꯅ ꯍꯧꯒꯠꯂ ꯆꯩꯁꯨ ꯄꯥꯏꯔ ꯆꯠꯂꯝꯕꯗꯣ, ꯑꯩ ꯚꯤꯗꯤꯑꯣꯗ ꯎꯔꯝꯒꯅꯤꯀꯣ, ꯆꯩꯁꯨ ꯄꯥꯏꯔ ꯆꯠꯂꯝꯕꯗꯣ, ꯑꯗꯨꯗꯒꯤ ꯆꯩꯁꯨ ꯄꯥꯏꯗ꯭ꯔꯁꯨ ꯆꯠꯄ, ꯑꯦꯛꯁꯔꯁꯥꯏꯁ ꯇꯧꯕ ꯉꯝꯃꯛꯄ, ꯑꯗꯨꯃꯥꯏꯅ ꯇꯧꯔꯦꯕꯀꯣ꯫ ꯑꯗꯨꯒ ꯍꯟꯗꯛꯁꯦ ꯔꯤꯁꯦꯟꯠꯂꯤ, ꯌꯥꯝ ꯏꯀꯨꯏ ꯀꯨꯏꯗ꯭ꯔꯤꯉꯩꯗ ꯍꯟꯗꯛꯁꯦ, ꯁꯤꯗꯩꯁꯤꯗ ꯑꯃꯨꯛ ꯉꯍꯥꯟꯃꯨꯛ ꯅꯥꯕ ꯑꯗꯨꯃꯥꯏꯅ ꯍꯛꯆꯥꯡꯁꯦ ꯅꯨꯡꯉꯥꯏꯇꯦ, ꯁꯣꯜꯂꯤ, ꯑꯗꯩꯗꯤ ꯀꯩꯅꯣ, ꯆꯥꯕꯗ ꯌꯣꯠꯁꯟꯕꯁꯦ ꯌꯥꯝ ꯋꯥꯏꯑꯦꯅ ꯑꯗꯨꯃꯥꯏꯅ ꯍꯥꯏꯕ ꯑꯩꯈꯣꯏ ꯃꯤꯅꯀꯣ꯫ ꯑꯗꯨꯒ ꯑꯃꯨꯛꯀ ꯇꯦꯁ ꯇꯧꯔꯀꯥꯟꯗ ꯉꯁꯥꯏꯒꯤ ꯃꯥꯒꯤ CPK ꯍꯥꯏꯁꯦ, ꯁꯤꯁꯤ ꯇꯦꯁ ꯇꯧꯕ ꯀꯥꯟꯗ ꯁꯤꯒꯤ ꯔꯤꯖꯜꯁꯦ ꯌꯥꯝ ꯋꯥꯡꯅ ꯂꯩꯔꯝꯕ, 8000 ꯁꯝꯊꯤꯡ ꯑꯕꯞ ꯂꯩꯔꯝꯕꯀꯣ꯫ ꯑꯗꯨꯗꯒꯤꯗꯤ ꯃꯁꯤꯗꯤ ꯀꯩꯅꯣ ꯇꯧꯔꯁꯤꯅ, ꯑꯩꯈꯣꯏ ꯃꯅꯤꯄꯨꯔꯗ ꯂꯥꯏꯕꯛ ꯐꯕ ꯃꯅꯤꯄꯨꯔꯗ ꯗꯣꯛꯇꯔ ꯑꯃ ꯊꯦꯡꯅꯩꯌꯦꯕꯀꯣ꯫ ꯑꯗꯣ ꯗꯣꯛꯇꯔꯁꯤꯅ ꯃꯥꯅ ꯔꯦꯃꯥꯇꯣꯂꯣꯖꯤꯁ ꯍꯥꯏ, ꯑꯩ ꯁ꯭ꯄꯦꯂꯤꯡꯗꯣ, ꯔꯤꯃꯥꯇꯣꯂꯣꯖꯤꯁ ꯍꯥꯏ ꯑꯗꯨꯃꯥꯏꯅ꯫ ꯃꯈꯣꯏꯅ ꯁꯤꯒꯤ ꯑꯅꯥꯕꯁꯦ ꯃꯣꯏꯅ ꯇ꯭ꯔꯤꯠꯃꯦꯟ ꯇꯧꯒꯗꯕꯅꯦꯅ ꯑꯗꯨꯃꯥꯏꯅ ꯍꯥꯏꯀꯣ꯫ ꯑꯗꯨꯒ ꯃꯈꯣꯏꯅ ꯍꯧꯖꯤꯛꯀꯤ ꯗꯣꯛꯇꯔꯁꯦ ꯊꯦꯡꯅꯕꯗꯒꯤ ꯃꯥꯅ ꯁꯤꯗꯤ ꯁꯨꯃꯥꯏꯅ ꯇꯧꯔꯁꯤꯅ ꯍꯣꯁꯄꯤꯇꯥꯜꯗ ꯂꯩꯔꯁꯤ ꯈꯣꯠꯂꯁꯤ, ꯑꯗꯨꯒ ꯈꯅꯥꯎ ꯍꯧꯖꯤꯛꯀꯤ ꯌꯣꯠꯄ ꯅꯨꯡꯉꯥꯏꯇꯕ ꯈꯣꯠꯇꯕ ꯇꯧꯔꯤꯕ ꯃꯌꯥꯝꯗꯨꯒꯤꯁꯨ ꯑꯩꯈꯣꯏ ꯅꯣꯁ ꯐꯤꯗꯤꯡ ꯑꯣꯏꯅ ꯇꯧꯁꯦꯅ ꯑꯗꯨꯃꯥꯏꯅ ꯇꯧꯔꯒ ꯍꯣꯁꯄꯤꯇꯥꯂꯥꯏꯁ ꯇꯧꯕꯅꯦꯕ꯫ ꯃꯌꯥꯝꯅ ꯍꯪꯉꯛꯄ ꯀꯩ ꯑꯅꯥꯕꯅꯣ ꯍꯥꯏꯕꯗꯣ, ꯑꯗꯨ ꯏꯁꯝꯂꯞꯄ ꯗꯤꯇꯦꯜꯁꯅꯤ, ꯌꯥꯝ ꯁꯥꯡꯕ ꯖꯔꯅꯤꯅꯦ, 2 ꯌꯔꯁꯃꯨꯛ ꯁꯨꯔꯛꯇꯧꯔꯦ ꯍꯧꯖꯤꯛ ꯇ꯭ꯔꯤꯠꯃꯦꯟ ꯇꯧꯔꯛꯄꯁꯦꯀꯣ꯫ ꯑꯗꯨꯒ ꯍꯧꯖꯤꯛ ꯍꯧꯖꯤꯛ ꯍꯟꯗꯛ ꯍꯣꯁꯄꯤꯇꯥꯜ ꯄꯨꯈꯠꯄꯗꯣ, ꯑꯗꯨꯗ ꯇꯧꯕꯁꯦ 36 ꯑꯋꯥꯔ ꯆꯪꯕ ꯍꯤꯗꯥꯛ ꯑꯃ ꯀꯥꯞꯄꯦ꯫ ꯑꯗꯨ ꯀꯥꯞꯄ ꯂꯣꯏꯔ ꯃꯇꯨꯡꯗ 7 ꯑꯋꯥꯔꯁ ICUꯗ ꯑꯃꯨꯛ ꯑꯇꯣꯞꯄ ꯍꯤꯗꯥꯛ ꯑꯃꯒ ꯑꯃꯨꯛ ꯀꯥꯞꯄꯦ꯫ ꯑꯗꯨꯃꯥꯏꯅ ꯇꯧꯋꯦ ꯍꯧꯖꯤꯛꯁꯦ꯫ ꯑꯗꯨꯝ ꯃꯌꯥꯝꯅ ꯅꯨꯡꯁꯤꯕꯤꯕꯒꯤꯗꯃꯛꯇ thank you so much꯫ ꯄꯥꯅ ꯚꯤꯗꯤꯑꯣ ꯅꯝꯃꯤꯉꯩꯗ ꯅꯪ ꯇꯨꯃꯤꯟ ꯂꯩꯕ꯫ ꯃꯔꯝ ꯃꯣꯛꯄ꯭ꯔꯥ? ꯍꯧꯖꯤꯛꯇꯤ ꯂꯥꯡꯉꯣꯗꯅ, ꯈꯠꯂꯣꯗꯅ ꯍꯧꯖꯤꯛꯇꯤ꯫ ꯄꯄꯥ, ꯑꯩ ꯑꯩꯒꯥꯕꯣꯛ ꯂꯦꯝꯃꯦ, ꯄꯄꯥ ꯚꯤꯗꯤꯑꯣ ꯅꯝꯃꯦ ꯈꯪꯉꯦ ꯍꯥꯏꯌꯣ꯫ ꯑꯩꯒꯥꯕꯣꯛ ꯅꯥꯕ ꯐꯔꯣ, ꯑꯩꯒꯥꯕꯣꯛ ꯊꯨꯅ ꯍꯜꯂꯛꯑꯣ ꯍꯥꯏꯌꯣ꯫ ꯅꯥꯕ ꯐꯔꯒ ꯊꯨꯅ ꯍꯜꯂꯛꯑꯣ, ꯑꯩꯒꯥꯕꯣꯛ ꯍꯥꯏꯌꯣ꯫ ꯁꯤꯗꯤ ꯌꯦꯡꯉꯣꯗꯅ꯫ ꯏꯁ, ꯃꯔꯝ ꯌꯥꯝ ꯃꯣꯛꯑꯦ꯫ ꯏꯁ, ꯈꯜꯂꯦ, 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 ꯈꯜꯂꯦ꯫ ꯑꯗꯨꯅ ꯊꯝꯕꯥꯜꯁꯤꯗꯒꯤ ꯇꯨ ꯌꯥꯝ ꯐꯖꯗ꯭ꯔꯣ? ꯅꯣꯡꯒꯤ ꯆꯨꯕꯒꯤꯒ ꯗ꯭ꯔꯣꯞ ꯗ꯭ꯔꯣꯞ ꯀꯞꯄꯛꯏꯁꯦ꯫ ꯊꯝꯕꯥꯜꯁꯤꯁꯨ ꯁꯥꯠꯂꯛꯑꯗꯤ ꯐꯖꯔꯅꯤ꯫ ꯐꯖꯔꯅꯤ꯫ ꯃꯄꯨꯝ ꯑꯍꯨꯝ ꯄꯣꯝꯃꯤ꯫